Curfew ꯀꯣꯡꯊꯣꯛꯀꯅꯤ ꯇꯝꯄꯥꯛꯀꯤ ꯗꯤꯁꯇ꯭ꯔꯤꯛ 5ꯗ ꯑꯌꯨꯛ ꯄꯨꯡ 5ꯗꯒꯤ ꯅꯨꯃꯤꯠ ꯌꯨꯡꯕ ꯄꯨꯡ 12 ꯐꯥꯎꯕ ꯀꯔꯐ꯭ꯌꯨ ꯀꯣꯡꯊꯣꯛꯀꯅꯤ꯫ ꯖꯤꯔꯤꯕꯥꯝꯗ ꯀꯨꯀꯤꯁꯤꯡꯅ ꯅꯣꯡꯃꯩ ꯀꯥꯞꯁꯤꯜꯂꯛꯈ꯭ꯔꯦ꯫ ꯖꯤꯔꯤꯕꯥꯝꯒꯤ ꯃꯣꯔꯕꯨꯡ ꯃꯩꯇꯩ ꯈꯨꯜꯗ ꯅꯨꯃꯤꯗꯥꯡ ꯄꯨꯡ 9 ꯇꯥꯕ ꯑꯗꯨꯋꯥꯏꯗ ꯀꯨꯀꯤ ꯃꯤꯂꯤꯇꯦꯟꯠꯁꯤꯡꯅ ꯅꯣꯡꯃꯩ ꯑꯃꯗꯤ ꯕꯣꯝ ꯀꯌꯥꯃꯔꯨꯝ ꯀꯥꯞꯁꯤꯜꯂꯛꯇꯨꯅ ꯂꯥꯟꯗꯥꯔꯛꯈ꯭ꯔꯦ꯫ ꯃꯗꯨꯗ ꯁ꯭ꯇꯦꯠ ꯐꯣꯔꯁꯀꯤ ꯃꯥꯏꯀꯩꯗꯒꯤꯁꯨ ꯍꯟꯗꯨꯅ ꯅꯣꯡꯃꯩ ꯀꯥꯞꯈꯤ꯫ ꯅꯥꯀꯜ ꯑꯅꯤꯒꯤ ꯃꯔꯛꯇ ꯅꯨꯃꯤꯗꯥꯡ ꯑꯊꯦꯡꯕ ꯐꯥꯎꯕ ꯈꯨꯠ ꯊꯣꯛꯅꯈꯤ꯫ ꯂꯥꯟꯖꯦꯜꯂꯤꯕ ꯀꯨꯀꯤꯁꯤꯡꯅ ꯏꯪ ꯆꯤꯛꯄ ꯉꯥꯏꯔꯒ ꯂꯩꯍꯧꯔꯤ꯫ ꯌꯨꯝꯗ ꯍꯟꯕ ꯅꯠꯇꯅ ꯑꯩꯈꯣꯏꯒꯤ ꯑꯇꯣꯞꯄ ꯗꯤꯃꯥꯟ ꯑꯃ ꯂꯩꯇꯦ꯫ ꯏꯟꯗꯤꯌꯥ ꯇꯨꯗꯦ ꯇꯪꯗꯨ ꯂꯩꯇꯥꯗꯕ ꯃꯅꯤꯄꯨꯔꯗ ꯂꯥꯟꯖꯦꯟꯗꯨꯅ ꯂꯩꯔꯤꯕ ꯀꯨꯀꯤ ꯈꯨꯟꯖꯥꯁꯤꯡꯅ ꯃꯍꯧꯁꯥꯒꯤ ꯇꯪꯗꯨ ꯂꯩꯇꯥꯕ ꯐꯤꯚꯝ ꯍꯟꯖꯜꯂꯛꯄ ꯉꯥꯏꯍꯧꯔꯤ ꯍꯥꯏꯅ ꯏꯟꯗꯤꯌꯥ ꯇꯨꯗꯦꯒꯤ ꯒ꯭ꯔꯥꯎꯟ ꯔꯤꯄꯣꯔꯠ ꯑꯃꯅ ꯄꯜꯂꯤ꯫ ꯌꯨꯝꯗ ꯍꯟꯕ ꯅꯠꯇꯅ ꯑꯩꯈꯣꯏꯒꯤ ꯑꯇꯣꯞꯄ ꯗꯤꯃꯥꯟ ꯑꯃꯠꯇ ꯂꯩꯇꯦ ꯍꯥꯏꯅ ꯀꯨꯀꯤ ꯈꯨꯟꯖꯥꯁꯤꯡꯅ ꯁꯤꯑꯥꯔꯄꯤꯑꯦꯐꯀꯤ ꯗꯤꯑꯥꯏꯖꯤ ꯃꯅꯤꯁ ꯀꯨꯃꯥꯔ ꯁꯁꯔꯗ ꯐꯣꯡꯗꯣꯛꯈꯤꯕ ꯋꯥꯐꯝ ꯅꯦꯁꯅꯦꯜ ꯃꯤꯗꯤꯌꯥꯗ ꯔꯤꯄꯣꯔꯠ ꯇꯧꯔꯤ꯫ ꯃꯤꯁꯤꯡ ꯌꯥꯝꯁꯤꯜꯂꯛꯇꯕ ꯑꯃꯗꯤ ꯊꯕꯛ ꯁꯨꯕꯤꯅꯤꯡꯉꯥꯏ ꯂꯩꯔꯛꯇꯕꯗꯒꯤ ꯆꯩꯅꯥꯗ ꯔꯤꯇꯤꯌꯥꯔꯃꯦꯟꯒꯤ ꯆꯍꯤ ꯁꯥꯡꯗꯣꯛꯈ꯭ꯔꯦ꯫ ꯃꯇꯝ ꯁꯥꯡꯅ ꯆꯩꯅꯥꯗ ꯋꯥꯟ ꯆꯥꯏꯜ ꯄꯣꯂꯤꯁꯤ ꯆꯠꯅꯔꯨꯕ ꯑꯃꯗꯤ ꯂꯩꯕꯥꯛ ꯑꯁꯤꯒꯤ ꯅꯨꯄꯤꯁꯤꯡꯅ ꯑꯉꯥꯡ ꯄꯣꯛꯄꯒꯤ ꯋꯥꯈꯜꯂꯣꯟ ꯂꯩꯅꯔꯛꯇꯕꯗꯒꯤ ꯈꯝ ꯊꯦꯡꯅ ꯃꯤꯁꯤꯡ ꯍꯟꯊꯔꯛꯄ ꯑꯁꯤꯅ ꯃꯔꯝ ꯑꯣꯏꯔꯒ ꯍꯧꯖꯤꯛ ꯂꯩꯕꯥꯛ ꯑꯁꯤꯗ ꯊꯕꯛ ꯁꯨꯕꯤꯅꯤꯡꯉꯥꯏ ꯃꯤ ꯂꯩꯔꯛꯇꯕꯗꯒꯤ ꯔꯤꯇꯤꯌꯥꯔꯃꯦꯟꯒꯤ ꯆꯍꯤ ꯁꯥꯡꯗꯣꯛꯈ꯭ꯔꯦ ꯍꯥꯏꯔꯤ꯫ ꯐꯥꯗꯔ ꯑꯣꯐ ꯑꯣꯜ ꯕꯣꯝ ꯊꯥꯗꯅꯕ ꯁꯦꯝ ꯁꯥꯈ꯭ꯔꯦ꯫ ꯅꯧꯅ ꯐꯪꯕ ꯄꯥꯎ ꯑꯃꯒꯤ ꯃꯇꯨꯡ ꯏꯟꯅ ꯃꯥꯂꯦꯝꯒꯤ ꯑꯣꯏꯅ ꯈ꯭ꯋꯥꯏꯗꯒꯤ ꯃꯇꯤꯛ ꯃꯌꯥꯏ ꯂꯩꯔꯕ ꯅ꯭ꯌꯨꯀ꯭ꯂꯤꯌꯔ ꯕꯣꯝꯗꯒꯤꯁꯨ ꯌꯥꯝꯅ ꯁꯥꯊꯤꯕ ꯕꯣꯝ ꯈꯨꯗꯤꯡꯃꯛꯀꯤ ꯃꯄꯥꯅꯤ ꯍꯥꯏꯅ ꯈꯪꯅꯔꯤꯕ ꯐꯥꯗꯔ ꯑꯣꯐ ꯑꯣꯜ ꯕꯣꯝ ꯍꯥꯏꯅ ꯃꯤꯡꯊꯣꯟꯕ ꯔꯁꯤꯌꯥꯒꯤ ꯕꯣꯝ ꯌꯨꯀ꯭ꯔꯦꯟꯗ ꯊꯥꯗꯅꯕ ꯊꯧꯔꯥꯡ ꯇꯧꯈ꯭ꯔꯦ ꯍꯥꯏꯔꯤ꯫